ꯃꯌꯥꯝ ꯁꯦꯝꯕꯤꯕ꯭ꯔꯥ? ꯁꯦꯝꯕꯗꯤ ꯈꯨꯕꯥꯛ ꯈꯨꯕꯤ꯫ ꯑꯗꯨꯅ ꯈꯨꯕꯥꯛ ꯈꯨꯕꯁꯦ ꯌꯥꯝ ꯀꯥꯟꯅꯩ ꯃꯤꯒꯤꯗꯃꯛ꯫ ꯑꯩꯅ ꯄꯩꯁꯥ ꯁꯤꯀꯤ ꯇꯤꯡꯗ꯭ꯔꯤ ꯃꯤꯉꯣꯟꯗ ꯊꯧꯅꯥ ꯑꯃ ꯄꯤꯕꯤꯔꯤꯌꯦ꯫ ꯁꯤ ꯈꯨꯕꯥꯛ ꯈꯨꯕ ꯌꯥꯝ ꯀꯥꯟꯅꯩ꯫ ꯑꯅꯤꯁꯨꯕꯗ ꯈꯨꯕꯥꯛ ꯈꯨꯕꯅ ꯀꯥꯟꯅꯔꯤꯁꯦ ꯑꯩꯒꯤꯅꯤ, ꯅꯝꯕꯔ 1꯫ ꯃꯔꯝꯗꯤ ꯃꯤꯑꯣꯏꯕ ꯑꯩꯈꯣꯏꯁꯤ ꯇꯦꯂꯦꯟꯠ ꯑꯣꯐ ꯁꯦꯟꯅ ꯁꯥꯏ ꯍꯥꯏꯔꯦ꯫ ꯀꯣꯛꯇꯒꯤꯅ ꯈꯨꯗꯣꯟ ꯐꯥꯎꯁꯤꯗ ꯁꯤꯡꯂꯤ ꯅꯥꯎꯔꯤ ꯃꯌꯥꯝ ꯑꯃꯅꯦ ꯃꯅꯨꯡ ꯂꯩꯔꯤꯁꯦ꯫ ꯁꯤꯡꯂꯤ ꯅꯥꯎꯔꯤ ꯃꯌꯥꯝꯁꯤ ꯏꯁꯤ ꯎꯔꯨ ꯔꯨ ꯔꯨ ꯆꯦꯟꯕ ꯁꯨꯡꯂꯦꯞ ꯂꯦꯞꯇꯦ꯫ ꯑꯩꯈꯣꯏꯅ ꯃꯀꯣꯛꯁꯨ ꯀꯣꯛꯁꯤꯟꯅ ꯂꯩꯕ ꯀꯩꯁꯨ ꯂꯦꯡꯗꯅ ꯏ ꯂꯩꯅꯕ ꯑꯣꯏꯗꯤ ꯃꯤ ꯋꯥꯅꯦ꯫ ꯍꯧꯖꯤꯛ ꯌꯦꯡꯂꯀꯥꯟꯗꯗꯤ ꯏꯁꯤ ꯃꯤꯀꯨꯞ ꯑꯃ ꯀꯟꯕ ꯅꯠꯇꯦ꯫ ꯎꯔꯨ ꯔꯨ ꯔꯨ ꯆꯦꯜꯂꯤꯅꯦ꯫ ꯆꯦꯜꯂꯤ ꯏꯒꯤ ꯈꯣꯟꯖꯦꯜꯁꯦ ꯃꯌꯥꯝꯅ ꯈꯪꯉꯤ ꯅꯨꯡꯉꯥꯏꯔꯦ꯫ ꯏꯁꯤꯗꯩꯗ ꯍꯧꯖꯤꯛ ꯑꯩꯈꯣꯏꯅ ꯆꯥꯁꯤꯜꯂꯤꯕ ꯊꯛꯆꯤꯜꯂꯤꯕ ꯐꯠꯇ ꯍꯥꯎꯗꯤ ꯃꯌꯥꯝꯁꯤꯅ ꯃꯣꯂꯦꯀꯨꯂꯔ ꯐꯠꯇꯕ ꯑꯃ ꯏ ꯌꯥꯎꯁꯤꯜꯂꯤ꯫ ꯑꯗꯨꯅ ꯍꯧꯖꯤꯛꯀꯥꯟ ꯃꯤꯁꯤꯡꯗ ꯁꯤꯡꯂꯤ ꯅꯥꯎꯔꯤ ꯁꯣꯟꯖꯤꯜꯂꯤꯁꯦ꯫ ꯑꯗꯒꯤ ꯅꯨꯡꯁꯤꯠꯇ ꯐꯠꯇꯕ ꯃꯌꯥꯝꯁꯤ ꯅꯨꯡꯁꯤꯠꯇ ꯏꯁꯦ ꯁꯥꯕ ꯀꯥꯟꯗ ꯅꯨꯡꯁꯤꯠ ꯌꯥꯎꯔꯦ ꯍꯥꯏꯕꯤꯈ꯭ꯔꯦ꯫ ꯅꯨꯡꯁꯤꯠꯁꯤꯗ ꯐꯠꯇꯕ ꯅꯨꯡꯁꯤꯠ ꯑꯣꯏꯒꯗꯕꯅꯤ꯫ ꯃꯩꯈꯨ ꯃꯌꯥꯝ ꯆꯦꯜꯂꯛꯏ ꯃꯌꯥꯝꯁꯤꯅ ꯑꯁꯦꯡꯕ ꯅꯨꯡꯁꯤꯠ ꯄꯨꯔꯛꯇꯕꯗꯨꯗꯤ ꯍꯣꯟꯕ ꯌꯥꯗꯕ ꯑꯣꯏ꯫ ꯑꯗꯨꯅ ꯏ ꯁꯦꯡꯉꯛꯇ꯭ꯔꯦ, ꯃꯣꯂꯦꯀꯨꯂꯔ ꯋꯥꯡꯈꯠꯂꯛꯇ꯭ꯔꯦ꯫ ꯃꯁꯤꯅ ꯃꯔꯝ ꯑꯣꯏꯔꯒ ꯏꯒꯤ ꯎꯇꯣꯡꯁꯤꯡꯁꯦ ꯅꯨꯡꯇꯤꯒꯤ ꯆꯥꯁꯤꯜꯂꯛꯄ ꯌꯥꯔꯦ ꯍꯥꯏꯕ ꯑꯐꯠꯇꯕ ꯋꯥꯗꯨ ꯑꯣꯏꯔꯒꯁꯨ ꯌꯥꯊꯤꯅꯕꯀꯤꯀꯣ꯫ ꯌꯥꯊꯤꯁꯤ ꯎꯁꯤꯜꯂꯕꯨꯗꯤ ꯑꯀꯟꯕ ꯅꯨꯡ ꯑꯣꯜꯂꯛꯑꯦꯀꯣ꯫ ꯑꯗꯨꯃꯥꯏꯅ ꯁꯤꯡꯂꯤ ꯅꯥꯎꯔꯤꯁꯤꯡꯁꯤꯗ ꯃꯇꯝ ꯁꯥꯡꯅ ꯍꯦꯛ ꯂꯩꯔꯨꯔꯒꯁꯨ ꯆꯥꯎꯈꯠꯂꯛꯄꯗꯤ ꯆꯥꯁꯤꯜꯂꯛ ꯊꯛꯆꯤꯜꯂꯛ ꯃꯌꯥꯝꯁꯤꯅ ꯍꯧꯖꯤꯛ ꯐꯥꯎꯒꯤꯗꯩꯗ ꯁ꯭ꯋꯥꯏꯁꯤꯗ ꯆꯥꯎꯕ ꯌꯥꯗꯕꯅꯤꯅ꯫ ꯕ꯭ꯔꯁ ꯍꯥꯞꯆꯤꯟ ꯌꯥꯗꯕꯅꯤꯅ꯫ ꯑꯩꯅ ꯆꯥꯔꯤꯕ ꯆꯤꯟꯖꯥꯛ ꯃꯌꯥꯝ ꯑꯁꯤꯅ ꯆꯥꯎꯈꯠꯂꯛꯄ ꯄꯣꯠꯅꯤꯅ꯫ ꯆꯤꯟꯖꯥꯛ ꯐꯠꯇꯅ ꯆꯥꯒꯅꯨ ꯍꯥꯏꯁꯦ ꯑꯗꯨꯒꯤꯅꯦ꯫ ꯅꯣꯡꯃꯗ ꯁꯤ ꯍꯥꯡꯗꯣꯛꯇꯅ ꯍꯦꯟ ꯋꯥꯁ ꯇꯧꯕ ꯌꯥꯗꯦꯕ꯫ ꯃꯁꯤ ꯃꯌꯥꯝ ꯌꯥꯝ ꯁꯤꯔꯤꯌꯁ ꯑꯣꯏꯕꯤ, ꯌꯥꯝꯅ ꯁꯤꯔꯤꯌꯁ ꯑꯣꯏꯕꯤ ꯋꯥꯐꯝꯁꯤꯗ꯫ ꯌꯥꯝꯅ ꯁꯤꯔꯤꯌꯁ ꯑꯣꯏꯃꯤꯟꯅꯁꯤ, ꯁꯤꯔꯤꯌꯁ ꯑꯣꯏꯕꯤ꯫ ꯑꯩꯈꯣꯏꯅ ꯇꯝꯕꯤꯔꯨꯕꯗꯨ ꯑꯣꯖꯥꯁꯤꯡꯒꯤ, ꯑꯩꯈꯣꯏꯒꯤ ꯃꯥꯂꯦꯝꯒꯤ ꯍꯤꯗꯨꯗ ꯈꯪꯉꯛꯏ ꯃꯌꯥꯝꯒꯤ ꯄꯥꯎꯅꯤ꯫ ꯑꯩꯅ ꯍꯩꯕꯗꯤ ꯅꯠꯇꯦ꯫ ꯑꯗꯨ ꯆꯨꯝꯁꯨ ꯆꯨꯝꯃꯤ꯫ ꯏꯃꯥꯒꯤ ꯒꯔꯚꯗ ꯂꯩꯔꯤꯉꯩꯗ ꯑꯩ ꯆꯥꯔꯝꯗꯦ꯫ ꯍꯦꯛ ꯆꯣꯡꯗꯕꯨꯗꯤ ꯏꯁꯥꯅ ꯁꯥꯏꯕ ꯍꯩꯔꯛꯄꯗ ꯇꯧꯈꯤ ꯇꯧꯕ ꯄꯨꯝꯁꯦ꯫ ꯀꯔꯤꯅꯣ ꯀꯩꯅꯣ ꯑꯩꯈꯣꯏꯅ ꯆꯥꯁꯤꯜꯂꯛꯄ ꯀꯥꯟꯗ ꯑꯩꯅ ꯅꯨꯡꯇꯤꯒꯤ ꯃꯤꯡꯁꯦꯜ ꯌꯦꯡꯂꯤ, ꯅꯨꯡꯇꯤꯒꯤ ꯐꯤ ꯁꯨꯔꯤ, ꯈꯨꯔꯥꯏꯒ ꯇꯛꯂꯤ, ꯃꯤꯒꯤ ꯁꯦꯡꯗꯣꯛꯂꯤ꯫ ꯑꯗꯨꯃꯥꯏꯅ ꯃꯤꯉꯣꯟꯗ ꯁꯦꯡꯗꯣꯛꯄꯗꯦ꯫ ꯖꯒꯠ ꯄꯨꯝꯅꯃꯛ ꯂꯩꯁꯤꯅ ꯍꯥꯏꯕ ꯁꯤꯒ ꯁꯤꯒ ꯁꯤꯗꯩꯅ ꯂꯩꯔꯤꯁꯦ꯫ ꯄꯤꯛꯈ꯭ꯔꯕ ꯖꯒꯥꯁꯤꯗꯅꯦꯕ ꯍꯦꯛ ꯀꯥꯈꯟ ꯃꯌꯥꯝ ꯂꯩꯔꯤꯁꯦ꯫ ꯃꯌꯥꯝ ꯑꯁꯤꯁꯦ ꯅꯣꯛꯅꯤꯡꯕꯁꯨ ꯄꯣꯛꯄꯅꯤ, ꯃꯨꯟꯅꯁꯨ ꯈꯟꯕꯤꯌꯨ꯫ ꯁ꯭ꯋꯥꯏꯁꯤꯗ ꯂꯣꯏ ꯂꯩꯔꯤꯁꯦ꯫ ꯁꯤꯒꯤ ꯖꯒꯥ, ꯁꯤꯒꯤ ꯁꯥꯖꯦꯜꯅꯦꯕ ꯍꯥꯏꯔꯤꯕ ꯄꯨꯝꯅꯃꯛꯁꯦ꯫ ꯁꯤꯒꯤ ꯊꯕꯛ ꯉꯥꯛꯇꯅꯦ꯫ ꯑꯗꯨꯅ ꯃꯁꯤꯒꯤ ꯄꯣꯠꯁꯤꯗꯩꯗ ꯂꯩꯔꯤꯕ ꯁꯤꯡꯂꯤ ꯅꯥꯎꯔꯤ ꯃꯌꯥꯝꯁꯦ ꯃꯨꯞꯃꯦꯟ ꯏꯌꯥꯎ ꯌꯥꯎꯗ꯭ꯔꯗꯤ ꯂꯦꯡꯉꯒ ꯑꯩꯈꯣꯏꯒꯤ ꯀꯔꯤ, ꯑꯩꯈꯣꯏꯒꯤ ꯏꯁꯤꯡ ꯄꯨꯁꯤꯜꯂꯛꯄꯗ ꯈꯣꯡ ꯃꯆꯥꯗꯣ ꯐꯠꯇ ꯍꯥꯎꯊꯤꯅ ꯄꯨꯟꯁꯤꯜꯂꯗꯤ ꯏꯁꯤꯡꯁꯤ ꯄꯥꯊꯣꯛꯑꯦꯀꯣ꯫ ꯑꯗ ꯇꯦꯡꯕꯤꯔꯒꯗꯤ ꯖꯔ ꯆꯠꯈꯤꯀꯣ꯫ ꯑꯩꯅ ꯆꯠꯅꯤꯡꯕ ꯖꯒꯥꯗ ꯆꯠꯂꯦꯕ꯫ ꯑꯗꯨꯒ ꯈꯣꯡꯗꯤ ꯇꯦꯡꯗꯕꯤꯗ ꯏꯁꯤꯡꯗ ꯊꯥꯖꯤꯜꯂꯛꯄꯗꯨꯗꯤ ꯅꯥꯄꯤ ꯅꯔꯥꯡ ꯃꯌꯥꯝꯗꯨ ꯏꯁꯤꯡꯗꯣ ꯆꯠꯅꯤꯡꯕ ꯖꯒꯥꯗ ꯂꯣꯏꯅ ꯄꯥꯊꯣꯛꯈ꯭ꯔꯒ ꯌꯦꯡꯉꯒ ꯑꯩꯅ ꯌꯧꯅꯤꯡꯕ ꯖꯒꯥ ꯌꯧꯋꯦ꯫ ꯇꯦꯡꯍꯟꯒꯦ ꯍꯥꯏꯔꯒꯗꯤ ꯁꯤꯡꯒꯤ ꯂꯣꯏꯁꯤ ꯈꯨꯕꯥꯛꯁꯤ ꯇꯥꯛ ꯈꯨꯕꯥꯛꯁꯤ ꯁꯨꯃꯥꯏꯅ ꯈꯨꯕꯁꯦ, ꯈꯨꯅ ꯈꯨꯕꯩ ꯀꯥꯏꯗꯤ ꯑꯁꯨꯃꯥꯏꯅ ꯇꯧꯕꯁꯤꯅ ꯇꯥꯛ ꯇꯥꯛꯀꯤ꯫ ꯇꯥꯛ, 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 ꯇꯤꯡ, ꯇꯤꯡ, ꯇꯤꯡ ꯇꯧꯕ ꯀꯥꯟꯗ ꯏꯁꯦ ꯇꯥꯛ, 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 ꯇꯥꯛ ꯆꯦꯜꯂꯦ꯫ ꯑꯗꯨꯃꯥꯏꯅ ꯍꯥꯏꯗꯤ ꯏ ꯇꯣꯡꯈꯠꯂꯝꯕ ꯈꯣꯠꯂꯝꯕꯁꯦ ꯏꯆꯦꯜ ꯐꯍꯜꯂꯦ꯫ ꯏꯒꯤ ꯈꯣꯡꯖꯦꯜ ꯐꯍꯜꯂꯦ꯫ ꯑꯗꯣ ꯑꯗꯨ ꯈꯨꯕꯥꯛꯁꯤ ꯉꯁꯥꯏꯒꯤ ꯑꯈꯪ ꯑꯍꯩ ꯃꯌꯥꯝꯅ ꯍꯥꯏꯔꯤꯕꯁꯤ ꯆꯨꯝꯂꯝꯃꯤ꯫ ꯑꯗꯨꯅ ꯑꯩꯉꯣꯟꯗ ꯑꯩꯅ ꯍꯦꯛ ꯈꯨꯕꯥꯛ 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 ꯍꯥꯏꯁꯤ ꯃꯗꯨ ꯋꯥꯀꯤꯡ ꯇꯧ ꯍꯥꯏꯔꯤꯅꯦ꯫ ꯃꯣꯏ ꯐꯃꯨꯡ ꯈꯤꯇꯪ ꯀꯥꯟꯅꯩ, ꯑꯩ ꯄꯩꯁꯥ ꯄꯤꯕ ꯉꯝꯗꯦ꯫ ꯈꯤꯇꯪ ꯀꯥꯟꯅꯩ, ꯈꯨꯕꯥꯛ ꯈꯨꯕꯤꯌꯨ꯫ ꯑꯩ ꯈꯨꯕꯥꯛꯁꯤ ꯈꯨꯕ ꯀꯥꯟꯗ ꯇꯥ, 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 ꯑꯗꯨꯅ ꯃꯁꯤ ꯅꯣꯡꯃꯗ ꯑꯍꯨꯝꯂꯛ ꯈꯨꯕꯥꯛ ꯈꯨꯕꯤꯌꯨ ꯍꯥꯏꯕꯒꯤ ꯄꯥꯎꯇꯥꯛ ꯂꯩꯔꯤꯌꯦ꯫ ꯑꯗꯨ ꯅꯣꯡꯃꯗ ꯈꯨꯕꯥꯛ ꯑꯍꯨꯝꯂꯛ ꯈꯨꯕꯥꯛ ꯂꯩ ꯍꯥꯏ ꯌꯥꯕ꯭ꯔꯣ? ꯆꯠꯂꯒ ꯑꯉꯥꯡꯗꯨ ꯋꯥꯅ ꯈꯨꯕꯥꯛ ꯇꯥꯛ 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 ꯑꯩ ꯑꯉꯥꯎ ꯇꯥꯍꯟꯒꯦ꯫ ꯁꯣꯔꯣꯛ ꯆꯠꯂꯒ ꯈꯨꯕꯥꯛ ꯈꯨꯕꯤꯔꯗꯤ ꯑꯩ ꯃꯤꯇꯤꯡ ꯃꯥꯡꯉꯒ ꯃꯊꯣꯡ ꯈꯪꯗꯦ ꯈꯨꯕꯥꯛ ꯈꯨꯕꯤ ꯃꯤ ꯇꯥꯊꯣꯛꯀꯣ꯫ ꯑꯩ ꯃꯐꯝ ꯃꯇꯝ ꯆꯥꯗꯅ ꯀꯥꯟꯅꯩ ꯍꯥꯏꯅ ꯄꯪꯇꯧ ꯇꯧꯕ ꯌꯥꯗꯦ ꯍꯥꯏꯕꯅꯦ꯫ ꯑꯗꯨ ꯑꯣꯏꯔꯒꯗꯤ ꯅꯣꯡꯃ ꯑꯃꯗ ꯈꯨꯕꯥꯛ ꯑꯍꯨꯝꯂꯛ ꯈꯨꯁꯦ ꯍꯥꯏꯒꯗꯕ ꯇꯥꯏ꯫ ꯑꯩ ꯅꯨꯡꯇꯤꯒꯤ ꯑꯦꯛꯁꯔꯁꯥꯏꯁ ꯇꯧꯕ ꯆꯪ ꯇꯥꯔꯦ꯫ ꯈꯨꯕꯥꯛ ꯈꯨꯕꯤ ꯑꯥꯏꯇꯦꯝ ꯐꯪꯅꯅꯕ꯫ ꯊꯕꯛ ꯍꯜꯂꯛꯄꯒꯤ ꯍꯜꯂꯒꯅ ꯇꯉꯥꯏ ꯐꯗꯅ ꯅꯣꯡꯃ ꯃꯅꯨꯡꯗ ꯑꯃꯨꯛ ꯇꯧꯒꯦ ꯍꯥꯏ ꯑꯗꯨꯃꯥꯏꯅ ꯌꯥꯍꯧꯔꯛꯄꯒꯤ ꯃꯇꯝꯁꯤꯗ ꯍꯛꯆꯥꯡꯒꯤ ꯀꯌꯥꯠ ꯃꯌꯥꯝꯁꯦ ꯃꯌꯥꯝ ꯏꯟꯚꯥꯏꯇꯦꯠ ꯃꯩ ꯆꯠꯂꯦ ꯄꯣꯠꯇ꯫ ꯅꯨꯡꯗꯥꯡ ꯃꯔꯨꯞ ꯈꯔ ꯊꯥꯡꯒꯠꯅꯅꯕ꯫ ꯅꯨꯡꯊꯤꯟꯒꯤ ꯃꯇꯝꯗ ꯏꯟꯚꯥꯏꯇꯦꯠ ꯃꯩ ꯆꯠꯂꯦ꯫ ꯅꯨꯡꯗꯥꯡꯒꯤ ꯃꯇꯝꯗ ꯊꯥꯅꯅꯕ꯫ ꯅꯨꯡꯗꯥꯡꯒꯤ ꯃꯇꯝꯗ ꯉꯁꯥꯏ ꯆꯠꯂꯝꯕ ꯃꯩꯗꯨ ꯇꯦꯡꯅ ꯑꯃꯨꯛ ꯊꯥꯟꯗꯣꯛꯈꯤꯕ꯫ ꯑꯃꯨꯛ ꯃꯊꯪꯒꯤ ꯈꯜꯂꯒ ꯑꯌꯨꯛ ꯅꯨꯡꯊꯤꯟꯒꯤ ꯑꯣꯏꯅ ꯃꯩ ꯑꯃꯨꯛ ꯆꯠꯄꯤꯜꯂꯒ꯫ ꯂꯥꯏꯛ ꯗꯦꯠ ꯑꯩꯈꯣꯏ ꯍꯛꯆꯥꯡꯁꯦ ꯑꯌꯨꯛ ꯅꯨꯡꯊꯤꯟ ꯃꯇꯝꯗ ꯁꯦꯝ ꯁꯥꯁꯤꯜꯂꯦ꯫ ꯅꯨꯃꯤꯗꯥꯡ ꯃꯇꯝꯗ ꯁꯦꯡꯅ ꯁꯥꯁꯨ ꯑꯃꯨꯛ ꯃꯩ ꯊꯥꯟꯗꯣꯛꯈꯤꯌꯦ꯫ ꯑꯗꯨꯃꯥꯏꯅ ꯅꯨꯃꯤꯗꯥꯡ ꯇꯨꯝꯂꯤꯉꯩ ꯃꯇꯝꯗ ꯂꯣꯏꯅ ꯁꯤꯖꯤꯟꯅꯊꯣꯛꯈꯤ꯫ ꯑꯌꯨꯛꯀꯤ ꯍꯧꯒꯠꯂꯛꯄ ꯃꯇꯝꯗ ꯏꯍꯥꯡ ꯍꯥꯡꯂꯝꯃꯦ, ꯉꯁꯥꯏ ꯆꯥꯔꯖ ꯌꯥꯎꯗ꯭ꯔꯕ ꯕꯦꯇ꯭ꯔꯤꯗꯨ ꯁꯥꯗꯅ꯫ ꯑꯗꯨ ꯃꯩ ꯆꯠꯂꯤ ꯁꯨꯃꯥꯏꯅ ꯍꯛꯆꯥꯡꯒꯤ ꯅꯨꯡꯗꯥꯡꯒꯤ ꯍꯧꯒꯠꯂꯛꯄꯒꯤ ꯇꯨꯝ ꯍꯧꯒꯠꯄ ꯀꯥꯟꯗ ꯍꯛꯆꯥꯡꯒꯤ ꯀꯌꯥꯠ ꯃꯌꯥꯝꯁꯤꯒꯤ ꯁꯤ ꯏꯍꯥꯡ ꯍꯥꯡꯕ ꯇꯥꯏꯃꯤꯡꯁꯤꯗ ꯇꯧꯔꯒ ꯑꯁꯦꯡꯕꯃꯛꯇꯤ ꯑꯣꯖꯥ, ꯍꯥꯟꯅꯒꯤ ꯕꯦꯂꯦꯟꯁ ꯍꯥꯏꯗꯣ, ꯀꯔꯤ ꯑꯩꯈꯣꯏꯒꯤ ꯕꯦꯂꯦꯟꯁ ꯗꯥꯏꯠ ꯍꯥꯏꯕꯗꯣ, ꯍꯧꯖꯤꯛ ꯕꯦꯂꯦꯟꯁ ꯗꯥꯏꯠ ꯇꯧꯕꯤꯕ꯭ꯔꯣ? ꯃꯌꯥꯝ ꯑꯁꯤꯕꯨ ꯈꯪꯕꯤꯔꯣ, ꯍꯧꯖꯤꯛ ꯕꯦꯂꯦꯟꯁ ꯗꯥꯏꯠ ꯇꯧꯕꯤꯔꯤꯕꯅꯤ꯫ ꯅ꯭ꯌꯨꯇ꯭ꯔꯤꯁꯟꯗ ꯕꯦꯂꯦꯟꯁ ꯇꯧꯕꯤꯔꯤꯕꯅꯤ꯫ ꯅ꯭ꯌꯨꯇ꯭ꯔꯤꯁꯟ ꯕꯦꯂꯦꯟꯁ ꯗꯥꯏꯠ ꯑꯣꯏꯕꯤꯔꯣ꯫ ꯍꯥꯟꯅꯒꯤ ꯕꯦꯂꯦꯟꯁ ꯗꯥꯏꯠ ꯇꯧꯕꯤꯒꯅꯨ꯫ ꯃꯗꯣ ꯀꯪꯕ ꯃꯔꯝ ꯑꯃ ꯑꯣꯏ꯫ ꯃꯔꯝꯗꯤ ꯍꯧꯖꯤꯛ ꯆꯥꯔꯤꯕ ꯆꯥꯔꯤꯕ ꯄꯣꯠꯁꯤꯗ ꯍꯥꯟꯅꯒꯤ ꯄꯣꯠꯇꯨ ꯌꯥꯎꯗ꯭ꯔꯦꯕ꯫ ꯍꯧꯖꯤꯛꯇꯤ ꯄꯣꯠ ꯑꯃ ꯑꯣꯏꯈ꯭ꯔꯦꯕ꯫ ꯑꯗꯨꯅ ꯍꯧꯖꯤꯛꯇꯤ ꯅ꯭ꯌꯨꯇ꯭ꯔꯤꯁꯟ ꯕꯦꯂꯦꯟꯁ ꯑꯣꯏꯕ ꯑꯃ ꯆꯪꯉꯤ꯫ ꯑꯗꯨꯒꯨꯝꯕ ꯆꯤꯟꯖꯥꯛ ꯑꯃ ꯆꯥꯕꯤꯔꯒ ꯑꯌꯨꯛ ꯉꯟꯅ ꯇꯧꯕ ꯁꯥꯖꯦꯜꯅ ꯈ꯭ꯋꯥꯏꯗꯒꯤ ꯐꯩ꯫ ꯃꯔꯝꯗꯤ ꯆꯈꯥꯎ ꯍꯥꯡꯂꯤꯉꯩ, ꯑꯅꯧꯕ ꯍꯥꯞꯆꯤꯟꯗ꯭ꯔꯤꯉꯩ, ꯍꯥꯟꯅꯒꯤ ꯇꯦꯡꯅ ꯁꯤꯗꯣꯛꯂꯤꯉꯩ ꯀꯥꯟꯗ ꯕꯦꯇ꯭ꯔꯤ ꯃꯩ ꯆꯠꯄꯒꯨꯝꯅ ꯑꯌꯨꯛꯇ ꯌꯥꯍꯧꯔꯛꯄꯒꯤ ꯇꯥꯏꯃꯤꯡ ꯉꯁꯥꯏ ꯁꯥꯍꯦꯕꯅ ꯍꯥꯏꯕꯤꯗꯨ ꯑꯗꯨꯃꯥꯏꯅ, ꯁꯥꯍꯦꯕꯅꯁꯨ ꯍꯥꯏꯕꯤꯔꯦ, ꯑꯩꯈꯣꯏꯗꯤ ꯑꯗꯨꯝ ꯇꯧꯖꯔꯤ ꯄꯔꯥ ꯑꯃ ꯑꯣꯏꯅ, ꯑꯗꯨꯅ ꯑꯩ ꯍꯧꯖꯤꯛ ꯑꯗꯨꯝ ꯁꯨꯃꯥꯏꯅ ꯇꯧ ꯂꯩꯔꯤꯁꯦ꯫ ꯑꯗꯨꯅ ꯃꯤꯅꯤꯠ 5, ꯃꯤꯅꯤꯠ ꯄꯨꯡꯈꯥꯏ ꯑꯃꯇꯪ, ꯄꯨꯡ ꯑꯃꯇꯪ, ꯃꯤꯒꯤ ꯅꯠꯇꯕ ꯑꯩꯒꯤ ꯈꯜꯂꯒ, ꯑꯩꯁꯨ ꯁꯥꯏꯀꯣ ꯀꯔꯤ ꯑꯗꯨ ꯀꯝꯄ꯭ꯂꯦꯟ ꯑꯝꯇ ꯍꯥꯏꯕꯤꯌꯨ, ꯍꯥꯏꯕꯤꯌꯨ꯫ ꯄ꯭ꯔꯤꯊꯤꯕꯤꯗ ꯈ꯭ꯋꯥꯏꯗꯒꯤ ꯃꯔꯨ ꯑꯣꯏꯔꯤꯁꯤ ꯀꯅꯥꯅꯣ? ꯑꯩ꯫ ꯄ꯭ꯔꯤꯊꯤꯕꯤꯗ ꯈ꯭ꯋꯥꯏ ꯃꯔꯨ ꯑꯣꯏꯔꯤꯁꯤ꯫ ꯑꯩ ꯏꯁꯥ꯫ ꯑꯩꯅꯦ꯫ ꯑꯗꯨꯅ ꯑꯩ ꯃꯤ ꯐꯥꯔꯁ ꯀ꯭ꯂꯥꯁꯅꯤ, ꯃꯤ ꯅꯝꯕꯔ 1ꯅꯤ, ꯑꯩ ꯏꯁꯥꯅ ꯍꯥꯏꯖꯔꯤ꯫ ꯃꯤꯅ ꯍꯥꯏꯔꯤꯁꯦ ꯑꯩꯅ ꯃꯔꯝꯗꯤ ꯑꯩ ꯏꯁꯥꯅ ꯏꯁꯥ ꯇꯧꯖꯒꯗꯧꯅꯦ꯫ ꯄ꯭ꯔꯤꯊꯤꯕꯤꯗ ꯃꯔꯨ ꯑꯣꯏꯔꯤꯁꯤ ꯁꯔ ꯅꯠꯇꯦ꯫ ꯅꯔꯦꯟꯗ꯭ꯔ ꯃꯣꯗꯤ ꯅꯠꯇꯦ꯫ ꯑꯩꯒꯤ ꯅꯨꯄꯤꯁꯨ ꯅꯠꯇꯦ꯫ ꯏꯆꯥꯁꯨ ꯅꯠꯇꯦ꯫ ꯑꯩꯅꯦ꯫ ꯃꯔꯨ ꯑꯣꯏ꯫ ꯃꯔꯝꯗꯤ ꯑꯩ ꯂꯩꯗꯣꯏ ꯅꯠꯇ꯭ꯔꯥ ꯑꯩꯁꯤ? ꯑꯩ ꯂꯩꯗꯣꯏ ꯅꯠꯇ꯭ꯔꯣ? ꯑꯩꯈꯣꯏ ꯂꯩꯗꯣꯏꯅꯦ, ꯍꯧꯖꯤꯛ ꯃꯤꯅ ꯈꯔ ꯗꯨꯀꯥꯟ ꯌꯦꯡꯁꯤꯟꯕ ꯇꯧꯕꯤꯔꯤꯉꯩ ꯑꯩ ꯂꯩꯗꯣꯏꯅꯦ ꯍꯥꯏꯕ꯫ ꯑꯩ ꯂꯩꯗꯣꯏꯅꯦ ꯀꯩ ꯇꯧꯔꯦ ꯍꯥꯏꯕ ꯅꯨꯄꯤ ꯂꯥꯛꯏꯕ ꯅꯨꯄꯤ ꯏꯆꯥ ꯗꯔꯀꯥꯔ ꯇꯥꯔꯒ ꯑꯩ ꯁꯝꯄꯇꯤ ꯂꯩꯌꯦ, ꯑꯩ ꯂꯩꯗꯣꯏꯅꯦ ꯍꯥꯏꯕ꯫ ꯑꯩ ꯂꯩꯔꯗꯤ ꯑꯗꯨꯝ ꯃꯌꯥꯝ ꯄꯥꯎꯈꯨꯝ ꯄꯤꯕꯤꯌꯨ ꯁꯤ꯫ ꯚꯥꯏꯅ ꯄꯤꯔꯦ ꯄꯥꯎꯈꯨꯝꯗꯤ ꯀꯃꯥꯏꯅ ꯇꯧꯅꯤ? ꯋꯥꯔꯤ ꯐꯕ꯫ ꯑꯗꯨꯃꯥꯏꯅ ꯇꯧꯕ ꯅꯝꯕꯔ 1ꯁꯤ ꯑꯩ ꯅꯪ ꯏꯁꯥꯅ ꯁꯦꯞ ꯇꯧꯒꯦ꯫ ꯑꯗꯨꯅꯗꯤ ꯑꯩ ꯍꯥꯟꯅ ꯐꯕ ꯑꯃ ꯆꯪꯉꯤ꯫ ꯑꯩ ꯍꯥꯟꯅ ꯐꯖꯅ ꯉꯁꯥꯏꯗꯨ ꯋꯥꯈꯜ ꯍꯛꯆꯥꯡ ꯆꯪꯉꯤ꯫ ꯑꯗꯨꯒ ꯅ꯭ꯌꯨꯇ꯭ꯔꯤꯁꯟ ꯐꯨꯗ ꯑꯃ ꯏꯆꯪ ꯆꯪꯉꯤ꯫ ꯁꯤ ꯁꯦꯔꯤꯌꯁ ꯑꯣꯏꯕꯅꯤ꯫ ꯆꯥꯔꯒ ꯍꯤꯡꯕ ꯖꯤꯕꯅꯤ, ꯆꯥꯗ꯭ꯔꯗꯤ ꯁꯤꯗꯣꯏꯅꯤ꯫ ꯆꯥꯔꯒ ꯍꯤꯡꯕ ꯖꯤꯕꯅꯤ, ꯆꯥꯗ꯭ꯔꯗꯤ ꯁꯤꯅꯤꯗꯤ ꯍꯥꯏꯔꯒ, ꯁꯔꯃꯤꯂꯥꯗꯤ ꯆꯍꯤ 15 ꯆꯥꯛ ꯆꯥꯗꯦ ꯈꯛꯇ ꯂꯩ꯫ ꯁ꯭ꯋꯥꯏꯗ ꯁꯤ ꯃꯌꯥꯝꯅ ꯈꯪꯉꯝꯗꯣꯏꯁꯤ꯫ ꯁꯔꯃꯤꯂꯥ ꯀꯧꯕ ꯅꯨꯄꯤ ꯑꯃꯗꯤ ꯆꯍꯤ 15 ꯆꯥꯛ ꯆꯥꯈꯤꯗꯦꯕ꯫ ꯑꯩꯈꯣꯏꯅ ꯆꯔꯥ ꯑꯃ ꯍꯦꯟꯅ ꯁꯤꯕꯗꯨ ꯑꯣꯏꯅꯤꯡꯉꯤ꯫ ꯀꯔꯤꯒꯤꯅꯣ? ꯆꯥꯛꯇꯨ ꯃꯕꯨꯛ ꯊꯟꯕ ꯌꯥꯏ ꯍꯥꯏꯕꯁꯤ ꯆꯥꯛ ꯆꯥꯕ ꯃꯤꯒꯤ ꯍꯧꯖꯤꯛꯇꯤ ꯑꯄꯪꯕ ꯇꯥꯈ꯭ꯔꯦꯕ꯫ "ꯑꯦ, ꯌꯥꯝ ꯆꯥꯕ ꯑꯄꯪꯕ ꯌꯥꯝ ꯍꯥꯏꯅꯣ?" ꯑꯩ ꯁꯤꯗꯤ ꯃꯌꯥꯝ ꯍꯥꯏꯗ꯭ꯔꯣ? ꯆꯥꯖꯩꯀꯣ? ꯍꯥ? "ꯅꯩ, ꯆꯥꯛ ꯌꯥꯝ ꯆꯥꯕ ꯊꯤ ꯌꯥꯝ ꯍꯥꯏꯕ ꯑꯄꯪꯕꯗꯨ?" ꯍꯥꯏꯌꯦ꯫ "ꯍꯦ, ꯆꯥꯛ ꯌꯥꯝ ꯆꯥꯗꯕ ꯌꯥꯁꯤꯡꯕ" ꯍꯥꯏꯅ ꯆꯩꯗꯦ꯫ ꯑꯗꯨ ꯑꯣꯏꯔꯒꯗꯤ ꯆꯥꯛ ꯆꯥꯕꯒꯤ ꯆꯥꯡꯁꯤ ꯅꯦꯝꯊꯕꯤꯔꯣ꯫ ꯆꯥꯛꯀꯤ ꯃꯍꯨꯠꯇ ꯅ꯭ꯌꯨꯇ꯭ꯔꯤꯁꯟ ꯕꯦꯂꯦꯟꯁꯅ ꯁꯤꯜꯂꯒ ꯍꯩꯅꯕ ꯑꯃ ꯂꯩꯕꯤꯌꯣ꯫ ꯑꯩꯈꯣꯏ ꯑꯃ ꯑꯩꯉꯣꯟꯗ ꯄ꯭ꯔꯃꯥꯟ ꯍꯥꯏꯖꯔꯀꯥꯟꯗ ꯑꯩ 17ꯗ ꯚꯣꯠ ꯂꯦꯞꯈꯤꯕꯅꯤ꯫ 17ꯗ ꯚꯣꯠ ꯂꯦꯞꯄ ꯀꯥꯟꯗ ꯑꯩ ꯂꯧ ꯊꯝꯗ꯭ꯔꯤꯉꯩꯗ ꯚꯒꯋꯠ ꯌꯥꯡꯈꯩ ꯊꯣꯛꯈꯤ ꯑꯩ ꯂꯧ ꯑꯁꯦ꯫ ꯑꯗꯨꯗ ꯑꯣꯜꯂꯛꯄꯗꯒꯤꯗꯤ ꯂꯧꯗꯨ ꯆꯠꯈ꯭ꯔꯦ, ꯍꯧꯖꯤꯛꯐꯥꯎ ꯍꯟꯗ ꯂꯩꯔꯤ ꯎꯗꯗꯅ꯫ ꯃꯇꯝ ꯑꯃꯗ ꯍꯥꯞꯈꯤꯕ ꯚꯒꯋꯠ 52ꯗꯣ, 17ꯗ 52 ꯚꯒꯋꯠ ꯍꯥꯞꯈꯤꯕꯗꯣ, ꯍꯟꯗꯛ ꯚꯒꯋꯠ 18 ꯆꯥꯏꯊꯣꯛꯈ꯭ꯔꯦ, ꯊꯝꯐꯝ ꯂꯩꯔꯛꯇꯗꯅ꯫ ꯀꯩ ꯁꯨꯝ ꯂꯩ꯫ ꯑꯗꯨ 17ꯗ ꯍꯥꯞꯈꯤꯕ ꯚꯒꯋꯠ 18ꯗꯣ ꯇꯥꯏꯔꯦ, ꯍꯧꯖꯤꯛꯁꯨ ꯀꯨꯝꯁꯤ ꯆꯥꯅꯕ ꯃꯐꯝ ꯂꯩꯔꯤ꯫ ꯆꯥꯕꯒꯤ ꯆꯥꯡ ꯅꯦꯝꯊꯔꯛꯈ꯭ꯔꯦ꯫ ꯆꯥꯔꯛꯇ꯭ꯔꯦꯕ꯫ ꯆꯥꯛ ꯑꯣꯏꯅ ꯆꯥꯕꯒꯤ ꯆꯥꯡꯁꯦ, ꯆꯥꯛ ꯌꯥꯝꯅ ꯆꯥꯕꯒꯤ ꯆꯥꯡꯁꯦ ꯅꯦꯝꯊꯔꯛꯈ꯭ꯔꯦꯕ꯫ ꯃꯄꯥꯟ ꯂꯩꯕꯥꯛꯇ ꯆꯠꯂꯨꯕ ꯀꯥꯟꯗ ꯆꯥꯛꯁꯦ ꯊꯑꯣꯏꯅ ꯆꯥꯛ ꯆꯥꯅ ꯊꯤꯕ ꯐꯪꯗꯕ ꯑꯦꯔꯤꯌꯥ ꯑꯃ ꯑꯩ ꯊꯦꯡꯅꯔꯛꯈ꯭ꯔꯦ꯫ ꯄꯨꯔꯥ ꯆꯥꯛꯁꯤ ꯑꯗꯨꯃꯥꯏꯅ ꯇꯧꯕ ꯍꯥꯏꯕ ꯌꯥꯗꯦ꯫ ꯑꯩꯈꯣꯏ ꯃꯁꯦꯟꯁꯦ ꯈꯪꯃꯤꯟꯅꯁꯦ ꯍꯥꯏꯔꯤꯃꯤꯅ, ꯆꯥꯛ ꯑꯣꯏꯅ ꯆꯥꯕꯗ ꯎꯁꯣꯞ ꯃꯦꯂꯥꯗ, "ꯑꯣ, ꯑꯩ ꯆꯥꯛꯇꯣ ꯑꯝꯇꯒ" ꯍꯥꯏꯅ ꯀꯧꯕꯤꯕꯒꯤ ꯊꯕꯛꯁꯤ ꯑꯩꯈꯣꯏ ꯀꯥꯡꯕꯨꯁꯤꯗꯤ ꯈꯔ ꯅꯦꯝꯊꯕꯤꯌꯨ ꯍꯥꯏꯖꯅꯤꯡꯉꯤ꯫ ꯃꯊꯦꯜ ꯑꯃ ꯈꯔ ꯇꯧꯔꯒ ꯅꯦꯝꯍꯟꯗꯧꯕ꯫ ꯎꯁꯣꯞ ꯀꯌꯥꯁꯤꯃ ꯄꯤꯔꯛꯏꯕ ꯄꯣꯠꯁꯤꯗꯒꯤ ꯇꯪꯈꯥꯏ ꯂꯦꯝꯍꯜꯂꯛꯇ꯭ꯔꯁꯨ ꯈꯔꯗꯤ ꯂꯦꯝꯍꯜꯂꯝꯒꯦ ꯍꯥꯏꯕꯒꯤ ꯍꯩꯅꯕꯤ ꯆꯥꯛ ꯆꯥꯕ ꯏꯆꯪ ꯆꯪꯉꯤ꯫ ꯃꯉꯥꯅꯤ ꯆꯥꯛꯀꯧꯕꯅ ꯄꯣꯌꯦꯡ ꯆꯤꯛꯇꯅ ꯑꯇꯥꯎꯕ ꯑꯊꯣꯡꯕꯗꯨ ꯂꯧꯊꯣꯛ ꯂꯧꯊꯣꯛ ꯅꯨꯡꯗꯥꯡ ꯐꯥꯎ ꯆꯥꯍꯧꯕꯁꯦ ꯑꯩꯁꯨ ꯇꯧꯔꯝꯃꯦꯕ, ꯑꯗꯨ ꯍꯧꯖꯤꯛꯇꯤ ꯌꯥꯝ ꯅꯨꯡꯉꯥꯏꯔꯝꯗꯦ꯫ ꯍꯧꯖꯤꯛꯇꯤ ꯃꯉꯥꯅꯤꯒ ꯆꯥꯛꯀꯧꯕ ꯃꯇꯝ ꯂꯥꯛꯑꯕ꯫ ꯑꯩ ꯆꯠꯂꯒꯅ ꯇꯪꯈꯥꯏ ꯑꯃ ꯂꯦꯝꯍꯜꯂꯒ ꯂꯝꯕꯤ ꯏꯁꯥ ꯅꯥꯟꯅ ꯈꯜꯍꯧꯕ ꯑꯃ꯫ ꯑꯗꯨ ꯆꯔꯥ ꯍꯛꯆꯥꯡ ꯍꯥꯏꯕ ꯑꯁꯤꯗꯤ ꯆꯥꯔꯒ ꯍꯤꯡꯕꯅꯤ, ꯆꯥꯗ꯭ꯔꯒ ꯁꯤꯒꯅꯤ꯫ ꯆꯥꯕꯗꯤ ꯆꯦꯛꯁꯤꯟꯗꯁꯤ, ꯅꯣꯛꯄ ꯀꯥꯟꯅꯔꯦ, ꯈꯨꯕꯥꯛ ꯈꯨꯕꯒꯤ ꯀꯥꯟꯅꯕꯗꯨ ꯑꯩꯅ ꯊꯝꯖꯔꯤꯕ ꯈꯔꯁꯤꯅ ꯃꯔꯝ ꯑꯣꯏꯔꯒ ꯑꯩꯈꯣꯏ ꯉꯁꯤ ꯍꯌꯦꯡꯁꯨ ꯂꯩꯃꯤꯟꯅꯁꯤ꯫ ꯑꯐꯕ ꯁꯥꯁꯣꯟ ꯑꯃ ꯄꯨꯔꯛꯅꯕ, ꯑꯐꯕ ꯁꯥꯁꯣꯟ ꯑꯃ ꯂꯥꯛꯂꯒ ꯑꯐꯕ MLA ꯑꯃꯒꯤ ꯃꯈꯥꯗ ꯃꯇꯝ ꯁꯥꯡꯅ ꯍꯤꯡꯃꯤꯟꯅꯁꯤ ꯍꯥꯏꯗꯤ ꯑꯩꯈꯣꯏꯅ ꯍꯥꯏꯔꯤꯕ ꯋꯥꯍꯩ ꯌꯥꯅꯤꯡꯗꯕ ꯁꯨꯝ ꯆꯠꯀꯅꯤꯀꯣ꯫ ꯌꯥꯅꯤꯡꯕ ꯍꯣꯔꯦꯟ ꯃꯁꯤ ꯍꯧꯃꯤꯟꯅꯔꯁꯤ ꯍꯥꯏꯕ ꯋꯥꯐꯝ ꯊꯝꯖꯔꯦ꯫ ꯂꯣꯏꯁꯤꯟꯕꯅ ꯅꯣꯛꯇꯤ ꯅꯣꯛꯍꯜꯂꯝꯗ꯭ꯔꯦ꯫ ꯚꯥꯕꯤꯅ ꯀꯣꯔꯣꯅꯥꯒꯤ ꯆꯠꯄꯒꯤ ꯆꯪꯉꯛꯀꯅꯣ ꯍꯥꯏꯅ ꯍꯥꯏꯕꯗꯣ, ꯑꯗꯨ ꯋꯥꯔꯤꯗꯣ ꯑꯝꯇ ꯂꯤꯔꯝꯃꯣ꯫ ꯅꯣꯛꯍꯜꯂꯤ, ꯅꯣꯛꯍꯜꯂꯝꯗ꯭ꯔꯦ꯫ ꯅꯣꯛꯍꯜꯂꯦ꯫ ꯑꯩꯒꯤꯗꯤ ꯅꯨꯡꯉꯥꯏꯕ ꯋꯥꯔꯤ ꯉꯥꯛꯇꯅꯤ꯫ ꯚꯥꯕꯤ, ꯑꯗꯨꯝꯇ ꯇꯧꯔ ꯂꯣꯏꯁꯤꯜꯂꯁꯤ꯫ ꯉꯁꯥꯏꯒꯤ ꯑꯗꯨꯝꯇ ꯂꯣꯏꯁꯤꯟꯕꯤꯔꯝꯃꯣ꯫ ꯁ꯭ꯇꯥꯏꯂꯤꯁ ꯑꯦꯜꯕꯝꯒꯤ ꯃꯇꯥꯡꯗꯣ ꯑꯩꯁꯨ ꯍꯥꯏꯔꯛꯄ ꯀꯥꯟꯗ ꯑꯩꯁꯨ ꯁ꯭ꯇꯥꯏꯂꯤꯁ ꯑꯦꯜꯕꯝꯁꯦ ꯑꯩ ꯑꯣꯏꯔ ꯃꯥꯜꯂꯦ ꯈꯟꯖꯩꯌꯦꯕ꯫ ꯑꯗꯨ ꯂꯝ ꯈꯨꯗꯤꯡꯃꯛꯇ ꯅꯣꯛꯅꯤꯡꯕ ꯋꯥ ꯉꯥꯛꯇ ꯑꯣꯏꯔꯨꯕ, ꯑꯩꯅꯁꯨ ꯅꯣꯛꯅꯤꯡꯕ, ꯃꯤꯅꯁꯨ ꯅꯣꯛꯂꯨꯕ ꯋꯥ, ꯑꯩꯅꯁꯨ ꯅꯣꯛꯍꯟꯅꯤꯡꯉꯥꯏ ꯍꯥꯏꯔꯨꯕꯗꯤ ꯅꯠꯇꯦ꯫ ꯑꯗꯨꯗ ꯆꯠꯂꯨꯔꯦ, ꯍꯧꯖꯤꯛ ꯐꯥꯎꯕ ꯑꯩ ꯃꯥꯔꯛ ꯆꯨꯞꯅꯤꯡꯗꯦꯕ꯫ ꯃꯥꯔꯛ ꯆꯨꯞꯅꯤꯡꯗꯦ, ꯑꯗꯨ ꯆꯠꯂꯤ ꯌꯨꯝ ꯌꯥꯝꯅ ꯃꯥꯔꯛ ꯆꯨꯞꯄꯤ ꯉꯥꯎ ꯇꯥꯅꯤꯀꯣ꯫ ꯍꯧꯖꯤꯛꯁꯤꯅ ꯐꯔꯦ ꯋꯥꯔꯤ ꯈꯜꯂꯒꯅꯦ, ꯅꯨꯄꯤꯅꯁꯨ ꯑꯗꯨꯝ ꯍꯥꯏꯌꯦꯕ, "ꯇꯥ ꯊꯝꯕꯩꯅ ꯅꯪꯅ ꯀꯩ ꯃꯥꯔꯛ ꯎꯞꯂꯤꯁꯦ ꯄꯨꯂꯤꯁ ꯀꯤꯕꯒꯤ ꯎꯞꯂꯤꯅꯦ꯫ ꯑꯁꯦꯡꯕꯒꯤ ꯅꯪꯅ ꯁꯤ ꯃꯍꯤꯛ ꯀꯤꯕꯒꯤ ꯅꯪꯅ ꯎꯞꯄꯗꯤ ꯅꯠꯇꯦ꯫ ꯇꯥꯠ ꯄꯥꯠ ꯇꯧꯅꯨ" ꯍꯥꯏꯌꯦꯕ꯫ ꯑꯗꯨꯗꯩ ꯏꯕꯦꯝꯃ ꯑꯗꯨ ꯆꯨꯝꯃꯦ ꯍꯥꯏꯔꯦ꯫ ꯑꯁꯦꯡꯕꯒꯤ ꯃꯍꯤꯛ ꯀꯤꯗꯅ ꯑꯩ ꯎꯞꯄꯗꯤ ꯅꯠꯇꯦ, ꯄꯨꯂꯤꯁ ꯀꯤꯗꯅ ꯋꯥꯏ ꯆꯤꯜꯂꯅꯤ꯫ ꯑꯣꯖꯥ ꯑꯣꯏꯔꯒ ꯈꯪꯗꯕ꯭ꯔꯥ, ꯑꯩꯅ ꯈꯪꯗꯕ꯭ꯔꯥ? ꯑꯣꯖꯥ ꯊꯝꯕꯧꯅꯦ ꯍꯥꯏꯔꯒ ꯍꯥꯏꯅ ꯍꯥꯏꯅ ꯏꯀꯥꯏ ꯈꯪꯉꯤ ꯎꯞꯄ ꯋꯥꯅꯤ, ꯑꯩ ꯎꯞꯅꯤꯡꯗꯦ꯫ ꯚꯥꯕꯤꯅ ꯍꯥꯏꯔꯤꯁꯦ? ꯑꯩ ꯃꯉꯣꯟꯗ꯫ ꯃꯥꯅ ꯑꯩ ꯆꯠꯂꯨꯔꯦ, ꯆꯠꯂꯨꯔꯦ꯫ ꯆꯪꯉꯛꯀꯅꯨ꯫ ꯍꯧꯖꯤꯛ ꯅꯤꯡꯊꯧꯗ ꯂꯥꯎꯕ ꯇꯥꯗꯕ꯫ ꯃꯄꯥꯟꯗ ꯁꯨꯃꯥꯡꯗ ꯄꯨꯡ 6 ꯂꯦꯞꯄꯣ꯫ ꯑꯗꯨꯒꯤ ꯐꯤꯔꯣꯜ ꯂꯧꯊꯣꯛꯑꯒ ꯊꯝꯃꯣ꯫ ꯁꯤꯅꯦꯕ꯫ ꯀꯩꯅꯣ ꯅꯪꯅ ꯍꯥꯏꯁꯦ? ꯅꯪꯁꯨ ꯊꯣꯛꯂꯛꯑꯣ꯫ ꯅꯪꯅ ꯀꯣꯏꯆꯦꯟ ꯆꯦꯟ ꯅꯪꯅ ꯃꯅꯨꯡ ꯆꯪꯉꯤ, ꯑꯩ ꯃꯄꯥꯟ ꯂꯩꯔꯝꯃꯤ ꯀꯔꯤꯒꯤ? ꯅꯪ ꯑꯩ ꯃꯄꯥꯟ ꯂꯩꯃꯤꯟꯅꯁꯤ, ꯄꯨꯡ 6 ꯂꯦꯞꯃꯤꯟꯅꯁꯤ ꯂꯥꯛꯑꯣ꯫ ꯑꯗꯩ ꯑꯉꯥꯡꯁꯤꯡ ꯌꯥꯕꯤ ꯌꯥꯗꯦ, ꯃꯃꯥꯏ ꯃꯤꯠꯁꯤꯡꯗ ꯆꯪꯉꯦꯕ꯫ ꯃꯃꯥꯏ ꯃꯤꯠꯁꯤꯡ ꯆꯪꯉꯦ ꯂꯥꯛꯑꯦ꯫ ꯑꯦ, ꯄꯤꯁꯤꯒꯤ ꯅꯪ ꯑꯃ ꯍꯥꯏꯒꯦ꯫ ꯌꯨꯝꯁꯦ ꯑꯩꯒꯤꯅꯤ, ꯅꯪꯒꯤ ꯅꯠꯇꯦ꯫ ꯌꯥꯝꯅ ꯍꯩꯁꯤꯡ ꯁꯥꯔꯛꯀꯅꯨ꯫ ꯀꯔꯝꯕ ꯅꯪꯒꯤ ꯃꯍꯤꯛ ꯍꯥꯏꯔꯤꯗꯨꯗꯤ ꯅꯪ ꯃꯍꯤꯛ ꯍꯥꯏꯔꯤꯁꯤꯗꯤ ꯃꯁꯥꯒꯤ ꯃꯕꯨꯛ ꯀꯪꯂꯕ, ꯃꯁꯥꯒꯤ ꯏꯃꯨꯟ ꯁꯣꯜꯂꯕ ꯀꯥꯡꯕꯨꯗꯣ ꯃꯍꯤꯛꯅꯤ ꯊꯦꯡꯅꯈꯤꯗꯧꯅꯤ꯫ ꯊꯝꯃꯣꯏ ꯍꯥꯏꯗꯤ ꯃꯍꯤꯛ ꯃꯄꯥꯛ ꯃꯄꯥꯛ ꯍꯥꯠꯀꯦ ꯂꯥꯛꯏ ꯃꯤꯅꯤ꯫ ꯁꯨꯃꯥꯏꯅ ꯉꯥꯡꯅꯔꯒ ꯉꯁꯥꯏ ꯑꯩꯒꯤꯁꯤ ꯂꯩꯔꯤ꯫ ꯑꯗꯨꯃꯥꯏꯅ ꯇꯧꯔꯒ ꯑꯩꯈꯣꯏꯒꯤ ꯅꯨꯡꯉꯥꯏꯖꯕ ꯑꯃꯗꯤ꯫ ꯑꯗꯣ ꯖꯤꯑꯣ ꯁꯛꯇꯤꯕꯨꯗꯤ ꯉꯝꯍꯟꯈꯤꯗꯕ ꯅꯠꯇ꯭ꯔꯣ? ꯉꯥꯏꯈꯣ, ꯁꯤ ꯃꯇꯥꯡꯗ ꯍꯥꯏꯖꯔꯛꯀꯦ꯫ ꯑꯣꯖꯥꯒꯤꯁꯤꯁꯨ ꯃꯥꯏ ꯃꯥꯏ ꯉꯝꯅꯕꯗꯨꯗ ꯑꯩꯁꯨ ꯉꯝꯃꯣꯏꯅꯦ꯫ ꯁꯤꯗꯩꯁꯤꯗ ꯅꯨꯄꯤ ꯂꯣꯏ ꯉꯝꯃꯦ, ꯇꯥꯗꯕꯩ ꯋꯥꯅꯦ꯫ ꯅꯨꯄꯤꯅ ꯉꯝꯅꯕꯗꯨꯗ ꯑꯩꯒꯤꯁꯨ ꯑꯗꯨꯝ ꯇꯧꯔꯤꯕ, ꯑꯩꯅ ꯅꯤꯡꯅ ꯍꯥꯏꯔꯛꯏ꯫ ꯑꯩꯉꯣꯟꯗ ꯍꯪꯂꯛꯑꯗꯤ ꯑꯣꯖꯥ, ꯑꯩꯁꯨ ꯄꯤ ꯑꯣ ꯁꯦꯀꯦꯟ ꯉꯝꯃꯦ ꯍꯥꯏꯅꯤ꯫ ꯑꯁꯤꯃ ꯅꯝꯕꯔ 1 ꯁꯤꯃ ꯆꯨꯝꯃꯤ꯫ ꯑꯁꯤꯃ ꯑꯣꯖꯥꯅ ꯑꯗꯨ ꯍꯥꯏꯔꯤꯉꯩꯗ ꯀꯅꯥꯒꯨꯝꯕ ꯃꯤ ꯑꯃ ꯈꯨꯠ ꯊꯥꯡꯒꯠꯂꯒ ꯁꯤꯕꯨ ꯉꯁꯥꯏꯒꯤꯗꯨ ꯆꯨꯝꯃꯤꯕ꯭ꯔꯥꯅ? ꯑꯁꯤꯁꯨ ꯃꯥꯂꯦꯝꯅ ꯔꯤꯀꯣꯃꯦꯟ ꯇꯧꯒꯗꯕꯅꯤ, ꯃꯣꯏꯅ ꯈꯪꯒꯗꯕꯅꯤ꯫ ꯑꯩꯒꯤ ꯅꯨꯄꯤꯅ ꯑꯩꯕꯨ ꯉꯝꯃꯦ꯫ ꯉꯝꯐꯝ ꯊꯣꯛꯏ, ꯉꯝꯍꯟꯒꯗꯕꯅꯤ ꯍꯥꯏꯅꯤꯡꯉꯤ ꯃꯥꯂꯦꯝꯗ꯫ ꯃꯔꯝꯗꯤ ꯑꯩꯒꯤ ꯅꯨꯄꯤꯅ ꯑꯩꯕꯨ ꯉꯝꯗ꯭ꯔꯗꯤ ꯃꯥꯅ ꯉꯝꯃꯨꯗꯣꯏꯁꯤ ꯀꯅꯥꯗꯅꯣ? ꯅꯝꯕꯔ 1꯫ ꯆꯨꯝꯃꯦꯗ꯫ ꯅꯝꯕꯔ 1꯫ ꯃꯤꯅ ꯄꯣꯛꯃꯤꯟꯅꯔꯦ, ꯃꯥꯅ ꯅꯨꯄꯤ ꯑꯣꯏꯔꯦ, ꯑꯩꯅ ꯅꯨꯄꯥ ꯑꯣꯏꯔꯨꯔꯦ꯫ ꯌꯦꯠ ꯑꯣꯏꯅ ꯌꯦꯠꯂꯦ꯫ ꯑꯁꯤ ꯌꯥꯎꯗ꯭ꯔꯗꯤ ꯁꯤꯅ ꯑꯣꯏꯕ ꯌꯥꯔꯣꯏ꯫ ꯍꯣꯏ, ꯍꯣꯏ꯫ ꯁꯤ ꯌꯥꯎꯗ꯭ꯔꯗꯤ ꯁꯤꯅ ꯌꯥꯔꯣꯏ꯫ ꯃꯥꯂꯦꯝꯁꯤ ꯅꯨꯄꯥꯒ ꯅꯨꯄꯤꯒꯅ ꯇꯥꯏꯕꯪꯄꯥꯟ ꯁꯦꯝꯕꯒ ꯄꯥꯜꯂꯣ ꯄꯥꯜꯂꯣ꯫ ꯃꯤꯑꯣꯏꯕ ꯑꯩꯈꯣꯏꯁꯦ ꯄ꯭ꯔꯤꯊꯤꯕꯤꯁꯤꯒꯤ ꯆꯧꯗꯥꯔꯅꯤ꯫ ꯍꯣꯏ꯫ ꯅꯨꯄꯥꯒ ꯅꯨꯄꯤꯒꯅ ꯇꯧꯔꯒ ꯄꯥꯜꯂꯣ ꯍꯥꯏꯕꯅꯤ꯫ ꯍꯣꯏ꯫ ꯅꯨꯄꯥ ꯌꯥꯎꯗꯅ ꯌꯥꯔꯣꯏ, ꯅꯨꯄꯤ ꯌꯥꯎꯗꯅ ꯌꯥꯔꯣꯏ꯫ ꯑꯗꯨꯛ ꯃꯔꯨ ꯑꯣꯏꯕ ꯅꯨꯄꯤ ꯑꯃ ꯃꯤ ꯑꯣꯏꯔꯨꯕꯒꯤ ꯂꯩꯔꯦ, ꯑꯗꯨꯒ ꯑꯩ ꯅꯨꯄꯤ ꯑꯣꯏꯔꯨꯔꯦ ꯍꯥꯏꯅ ꯃꯥꯁꯦ ꯃꯥꯒꯤ ꯋꯥ ꯁꯨꯡꯂꯧ ꯂꯧꯗꯅ ꯂꯩꯕ ꯌꯥꯔꯣꯏ꯫ ꯑꯗꯒꯤ ꯑꯩ ꯅꯨꯄꯤꯁꯤꯅ ꯃꯤ ꯅꯨꯄꯥ ꯉꯝꯅꯕꯁꯨ ꯌꯥꯔꯣꯏ꯫ ꯌꯥꯔꯣꯏ꯫ ꯑꯗꯨ ꯀꯥꯟꯗ ꯃꯥꯅ ꯑꯩꯕꯨ ꯉꯝꯖꯗ꯭ꯔꯗꯤ ꯀꯅꯥꯅꯣ ꯉꯝꯃꯗꯣꯏꯁꯦ? ꯑꯁꯤꯃꯁꯨ ꯚꯥꯏ, ꯆꯨꯝꯕꯤꯕ ꯍꯥꯏꯕꯤꯌꯨ꯫ ꯃꯔꯝꯗꯤ ꯅꯨꯄꯤ ꯑꯃ ꯃꯌꯨꯝ ꯄꯥꯟꯗ꯭ꯔꯕ, ꯅꯨꯄꯥ ꯐꯪꯗ꯭ꯔꯕ, ꯃꯌꯨꯝ ꯂꯩꯔꯦ ꯍꯥꯏꯅ ꯈꯜꯂꯁꯦꯕ꯫ ꯄꯤꯕꯥꯁꯤꯡꯗꯨꯅ ꯐꯪꯂꯤꯕ ꯁꯣꯇꯣꯗꯨ ꯆꯞ ꯃꯥꯟꯅ ꯅꯨꯄꯤꯗꯨꯗ ꯀ꯭ꯂꯦꯝ ꯇꯧꯔꯛꯀꯅꯤ꯫ ꯐꯪꯐꯝꯁꯨ ꯊꯣꯛꯑꯦ꯫ ꯆꯨꯝꯕꯤꯕ꯭ꯔꯥ ꯑꯣꯖꯥ? ꯆꯨꯝꯃꯗꯤ ꯈꯨꯕꯥꯛ ꯈꯨꯕꯤꯔꯣ꯫ ꯑꯗꯨꯛ ꯅꯨꯡꯁꯤꯔꯕ ꯃꯃꯥ ꯃꯄꯥ, ꯃꯥꯒꯤ ꯗꯔꯀꯥꯔ ꯑꯣꯏꯔꯤꯕ ꯁꯝꯄꯇꯤ ꯄꯨꯝꯅꯃꯛ ꯐꯪꯕꯒꯤ ꯃꯌꯨꯝ ꯄꯥꯟꯗ꯭ꯔꯒꯗꯤ ꯃꯥꯒꯤ ꯂꯧ ꯐꯪꯗꯣꯏꯅꯤ, ꯏꯪꯈꯣꯜ ꯐꯪꯗꯣꯏꯅꯤ꯫ ꯃꯃꯥ ꯃꯄꯥꯗꯨꯒꯤ ꯃꯅꯥꯛꯇ ꯅꯨꯡꯉꯥꯏꯅ ꯂꯩꯃꯤꯟꯅꯕꯒꯨꯝꯅ ꯂꯩꯒꯗꯧꯕ ꯃꯥꯒꯤ ꯍꯛ ꯃꯌꯥꯝꯗꯨ ꯇꯣꯛꯊꯣꯛꯂꯒ, ꯑꯩꯅ ꯈ꯭ꯋꯥꯏꯗꯒꯤ ꯃꯔꯨ ꯑꯣꯏꯅ ꯏꯅꯥꯛꯇ ꯂꯥꯛꯂꯤꯕ ꯅꯨꯄꯤꯗꯨꯕꯨ ꯑꯩꯅ ꯉꯝꯃꯦꯅ ꯀꯣꯛ ꯀꯥ ꯀꯣꯛ ꯀꯥ ꯍꯛꯇꯅ ꯑꯗꯨꯗ ꯃꯥꯏ ꯃꯣꯇꯧꯗ ꯇꯧꯗꯣꯏꯁꯤ ꯀꯔꯤꯒꯤꯅꯣ? ꯑꯗꯨꯅ ꯑꯩ ꯅꯨꯄꯤꯅ ꯑꯩꯕꯨ ꯚꯥꯏ, ꯑꯉꯥꯡꯁꯤꯡꯅ ꯀꯗꯥꯏꯗ ꯃꯌꯨꯝ ꯃꯀꯩ ꯄꯥꯟꯕ ꯑꯉꯥꯡꯁꯤꯡꯁꯤꯗ ꯑꯝꯇ ꯁꯤ ꯑꯗꯨ ꯍꯥꯏꯔꯒ ꯅꯨꯄꯤꯅ ꯄꯨꯔꯥ ꯉꯝꯃꯦ, ꯏꯃꯥꯒꯤ ꯋꯥꯁꯨ ꯂꯧꯗꯦ ꯍꯥꯏ, ꯑꯗꯨ ꯅꯨꯄꯤꯅ ꯑꯃꯨꯛ ꯏꯃꯥ, ꯕꯕꯥ ꯍꯪꯉ, ꯑꯗꯨꯅ ꯑꯙꯥ ꯑꯃ ꯇꯥꯔꯛꯀꯅꯤ꯫ ꯅꯨꯄꯤꯕꯨ ꯉꯝꯍꯟꯕ ꯍꯥꯏꯕꯗꯤ ꯃꯔꯝ ꯃꯇꯥꯡ ꯃꯇꯥꯡꯒꯤꯅꯤ꯫ ꯃꯥꯅꯦ, ꯃꯥꯅꯦ, ꯃꯥꯅꯦ꯫ ꯅꯨꯄꯤꯁꯤ ꯃꯃꯣꯟ ꯅꯨꯡꯉꯥꯏꯍꯟꯒꯦ ꯍꯥꯏꯔꯕ? ꯅꯨꯄꯤ ꯃꯃꯣꯟ ꯃꯔꯛꯇ ꯀꯣꯏꯁꯟ ꯍꯪꯕ ꯌꯥꯕ꯭ꯔꯣ? ꯌꯥꯏ꯫ ꯕꯦꯒ ꯁꯥꯞꯅ ꯍꯥꯏꯔꯤꯕ ꯉꯁꯥꯏꯒꯤ ꯀꯨꯏꯅ ꯉꯥꯡꯍꯟꯒꯅꯨ, ꯅꯝꯕꯔ 1ꯗ ꯇꯥꯔꯒꯦ꯫ ꯏꯁꯥꯅ ꯌꯥꯏ꯫ ꯏꯁꯥꯅ ꯌꯥꯏ꯫ ꯑꯩꯒꯤ ꯅꯨꯄꯤꯅ ꯉꯝꯃꯒꯦ ꯑꯙꯥ ꯃꯔꯥ ꯅꯝꯕꯔ 1 ꯊꯝꯃꯣꯏꯅꯦ ꯍꯥꯏꯅꯤꯡꯉꯦ ꯍꯥꯏꯕꯅꯤ꯫ ꯑꯩꯒꯤ ꯅꯨꯄꯤꯅ ꯃꯤꯕꯨ ꯉꯝꯅꯇꯦ, ꯑꯩꯕꯨ ꯉꯝꯃꯅꯤ꯫ ꯃꯤꯕꯨ ꯉꯝꯃꯕ ꯅꯠꯇꯦ꯫ ꯅꯨꯄꯤꯅ ꯑꯩꯕꯨ ꯉꯝꯃꯦ, ꯅꯨꯄꯤꯅ ꯑꯩꯕꯨ ꯁꯤꯡꯒꯤꯗ ꯀꯟꯕꯁꯨ ꯅꯠꯇꯦ꯫ ꯆꯪꯉꯛꯄ ꯆꯩꯅ ꯐꯥ ꯐꯥ ꯀꯟꯕꯁꯨ ꯅꯠꯇꯦ꯫ ꯅꯨꯄꯥ ꯅꯪꯅ ꯍꯜꯂꯛꯏꯁꯤ ꯊꯦꯡꯉꯦꯗ ꯀꯥꯏ ꯆꯠꯂꯤꯅꯣ? ꯅꯤꯄꯥ ꯅꯪ ꯄꯨꯡ 6 ꯍꯦꯛ ꯇꯥꯔꯒꯗꯤ ꯅꯪ ꯌꯨꯝꯗ ꯍꯜꯂꯛꯎ꯫ ꯀꯨꯏꯅ ꯀꯨꯏꯅ ꯑꯍꯤꯡ ꯃꯇꯝ ꯐꯠꯇꯦ, ꯃꯇꯝ ꯊꯣꯛꯀꯅꯨ ꯍꯥꯏꯕꯁꯤꯕꯨ꯫ ꯑꯗꯨꯗꯤ ꯆꯪꯉꯛꯀꯅꯨ ꯍꯥꯏꯕ꯫ ꯍꯥ? ꯑꯗꯨ ꯅꯠꯇ꯭ꯔꯗꯤ ꯆꯪꯉꯛꯀꯅꯨ ꯍꯥꯏꯕ꯫ ꯑꯗꯨ ꯅꯠꯇ꯭ꯔꯗꯤ ꯅꯪ ꯆꯪꯉꯛꯀꯅꯨ, ꯅꯠꯇ꯭ꯔꯗꯤ ꯁꯤꯅꯤ, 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 ꯁꯤꯅꯤ ꯍꯥꯏꯕꯁꯤꯡꯗꯨꯗ ꯅꯤꯌꯣꯝ ꯅꯥꯏꯅꯕ ꯍꯥꯏꯕꯅꯦ꯫ ꯅꯤꯌꯣꯝ ꯅꯥꯏꯅꯕ ꯍꯥꯏꯕ ꯃꯤ ꯑꯩꯈꯣꯏ ꯅꯨꯄꯤꯁꯤꯡꯁꯤꯅ ꯅꯨꯄꯤ ꯑꯃ꯫ ꯑꯩꯈꯣꯏ ꯅꯨꯄꯤ, ꯑꯁꯤ ꯍꯥꯏꯔꯗꯤ ꯃꯣꯏ ꯅꯨꯄꯤ ꯊꯥꯒꯠꯂꯦ ꯍꯥꯏꯗꯣꯏꯔꯥ? ꯑꯩꯈꯣꯏ ꯅꯨꯄꯤꯅ ꯅꯤꯄꯥꯅ ꯊꯥꯛꯄ ꯑꯣꯏꯕ꯫ ꯑꯗꯩ ꯑꯣꯖꯥꯒꯤꯅ ꯃꯦꯗꯥꯝꯅ ꯊꯥꯛꯄ ꯑꯣꯏꯕꯩꯔꯕ? ꯑꯁꯤꯝꯇ ꯍꯥꯏꯍꯧꯔꯤ, ꯑꯗꯨ ꯂꯣꯏꯁꯤꯜꯂꯒꯦ꯫ ꯑꯩꯒꯤ ꯅꯨꯄꯤꯅ ꯑꯩꯕꯨ ꯊꯥꯒꯦ ꯍꯥꯏꯕꯁꯦ, ꯑꯗꯨ ꯍꯥꯏꯗ꯭ꯔꯗꯤ ꯅꯨꯄꯤ ꯍꯔꯥꯎꯐꯝ ꯂꯩꯇꯦ꯫ ꯍꯔꯥꯎꯍꯜꯂꯤꯕꯅꯤ ꯑꯩꯒꯤꯁꯤ꯫ ꯉꯁꯥꯏ ꯅꯣꯛꯍꯜꯂꯤꯕꯅꯤ, ꯃꯃꯣꯟ ꯅꯨꯡꯉꯥꯏꯍꯜꯂꯤꯕꯅꯤ꯫ ꯃꯥꯅ ꯍꯦꯛ ꯃꯣꯟ ꯅꯨꯡꯉꯥꯏꯔꯝꯒꯦ, ꯑꯩꯉꯣꯟꯗ ꯗꯤꯁꯇꯔꯕ ꯂꯩꯇꯦ ꯍꯥꯏꯕ꯫ ꯅꯨꯄꯤ ꯌꯥꯝꯅ ꯍꯔꯥꯎꯅꯕ ꯆꯪꯉꯤ ꯃꯅꯨꯡꯗ꯫ ꯑꯗꯨ ꯅꯨꯄꯤꯗ ꯌꯥꯝꯅ ꯊꯣꯡꯗꯣꯛꯈ꯭ꯔꯒꯅ ꯑꯃꯨꯛ ꯀꯥꯈꯠꯂꯛꯀꯅꯤ꯫ ꯑꯗꯨ ꯇꯧꯅꯨ, ꯑꯗꯨꯁꯨ ꯏꯁꯥ ꯏꯁꯥꯒꯤ ꯆꯦꯛꯁꯤꯟ ꯊꯧꯔꯥꯡ ꯂꯧꯈꯠꯄꯤꯌꯨ꯫ ꯑꯩ ꯅꯨꯄꯤ ꯌꯥꯝ ꯍꯔꯥꯎꯍꯜꯂꯤ, ꯅꯨꯄꯤ ꯌꯥꯝ ꯊꯥꯒꯠꯂꯤ꯫ ꯑꯗꯨ ꯈꯪꯉ ꯅꯨꯄꯤꯁꯤꯅ ꯀꯔꯤ ꯍꯥꯏꯅꯤ ꯃꯃꯩꯗ, "ꯑꯩ ꯅꯍꯥꯟꯗꯒꯤ ꯇꯥꯗ ꯃꯣꯏꯁꯤ ꯂꯥꯏꯔꯩꯌꯦ, ꯃꯁꯛ ꯊꯤꯌꯦꯅ, ꯇꯣꯂꯣꯞ ꯆꯥꯗꯦ, ꯑꯩꯅ ꯌꯥꯝꯅ ꯍꯟꯊꯅ ꯌꯥꯝ ꯂꯥꯏꯅ ꯈꯜꯂꯝꯕꯗꯣ, ꯃꯤ ꯃꯔꯛꯇ ꯃꯤ ꯅꯝꯕꯔ 1ꯗꯤ ꯇꯥꯗ ꯃꯣꯏ ꯑꯣꯏ ꯂꯩꯔꯝꯃꯦ" ꯍꯥꯏꯖꯩ꯫ ꯃꯁꯥꯅ ꯍꯥꯏꯖꯩ꯫ ꯌꯥ, ꯂꯣꯏꯁꯤꯟꯕ ꯌꯥꯔꯦꯀꯣ? ꯌꯥꯔꯦ, ꯌꯥꯔꯦ꯫ ꯑꯣ, ꯑꯩꯈꯣꯏꯁꯦ ꯅꯨꯡꯇꯤꯒꯤ ꯇꯧꯁꯤ ꯁꯨꯃꯥꯏꯅ꯫ ꯋꯥꯔꯤ, ꯋꯥꯔꯤ ꯇꯧꯁꯤ꯫ ꯑꯩꯈꯣꯏꯁꯦ ꯅꯣꯡꯃꯒꯤꯅꯦ꯫ ꯃꯌꯥꯝ ꯉꯁꯥꯏ ꯀꯣꯏꯁꯟ ꯊꯣꯛꯂꯛꯑꯒꯦ꯫ ꯄꯨꯡꯐꯝꯗꯣ ꯍꯥꯟꯅ ꯑꯝꯇ ꯈꯟꯅꯁꯤꯅꯦ ꯑꯩꯈꯣꯏꯕꯣ꯫ ꯅꯨꯡꯇꯤꯒꯤ ꯈꯪꯗꯦ ꯅꯣꯛꯈꯤ꯫ ꯋꯥꯔꯤ ꯄꯜꯂꯣꯏ꯫ ꯑꯣꯖꯥ, ꯈ꯭ꯋꯥꯏꯗꯒꯤ ꯇꯧꯕ ꯁꯤꯗ ꯑꯗꯨꯝ ꯇꯧꯔꯁꯤꯔꯥ? ꯑꯁꯤ ꯑꯣꯏꯅ ꯇꯧꯔꯁꯤ꯫ ꯑꯁꯤ ꯂꯣꯏꯔꯦ꯫ ꯂꯥꯏꯒꯤ ꯖꯒꯥꯁꯨ ꯑꯣꯏꯕ꯫ ꯑꯌꯨꯛ ꯄꯨꯡ ꯀꯌꯥ ꯀꯌꯥꯗ ꯄꯨꯟꯁꯤꯅꯣ? ꯑꯁꯤ ꯑꯣꯖꯥꯗ ꯍꯪꯉꯤ꯫ ꯑꯩꯗꯤ ꯉꯜꯂꯤꯉꯩꯗ 5ꯗ ꯁꯤꯗ ꯍꯦꯛ ꯄꯨꯟꯁꯤꯔꯣ ꯑꯩꯈꯣꯏꯕꯣ? ꯅꯠꯇꯦ, ꯉꯥꯏꯍꯥꯛ ꯀꯗꯥꯏꯅꯣ ꯑꯃꯗꯤ ꯈꯟꯅꯔꯁꯤ꯫ ꯁꯤꯅ ꯅꯨꯡꯉꯥꯏꯗꯧ ꯃꯥꯜꯂꯦꯕ꯫ ꯑꯇꯩꯗꯤ ꯄꯨꯡ 5ꯗ꯫ ꯑꯩ ꯗꯥꯎꯅꯦ ꯍꯥꯏꯕ, ꯑꯩ ꯗꯥꯎꯅꯦ ꯍꯥꯏꯕ꯫ ꯍꯥꯏꯕ ꯂꯩꯇꯦ, ꯍꯥꯏꯕ ꯆꯞ ꯃꯥꯟꯅꯅ꯫ ꯑꯁꯤꯒꯤ ꯋꯥꯗꯤ ꯄꯨꯊꯣꯛꯄꯤꯒꯦꯅ ꯈꯪꯉꯦ꯫ ꯃꯥꯅ ꯍꯥꯏꯔꯒ ꯃꯤꯅ ꯍꯥꯏꯕ ꯅꯠꯇꯦ, ꯅꯠꯇꯦ꯫ ꯅꯣꯏ ꯏꯌꯥꯝꯕ ꯂꯩꯕꯗꯨꯅ ꯍꯥꯏꯔꯝꯃꯦꯕ꯫ ꯑꯩꯈꯣꯏꯅ ꯇꯧꯋꯦ, ꯇꯧꯋꯦ, ꯑꯗꯩ ꯈꯕꯔꯗ ꯑꯗꯥ ꯃꯣꯔꯥ ꯅꯠꯇꯦ ꯍꯥꯏꯅ ꯄꯔꯦꯡ ꯍꯥꯞꯀꯅꯤ, ꯁꯦꯡꯗꯣꯛꯀꯅꯤꯀꯣ ꯍꯥꯏꯅ ꯍꯥꯏꯕ ꯋꯥꯅꯤ꯫ ꯑꯗ ꯑꯗꯨꯒꯤ ꯂꯧꯗꯅꯦ ꯑꯣꯖꯥ ꯑꯩꯅ꯫ ꯑꯣꯖꯥ ꯑꯩꯗꯤ ꯍꯥꯏꯈꯤꯕ ꯂꯩꯇꯦ, ꯅꯤꯡꯁꯤꯡꯍꯜꯂꯤ꯫ ꯍꯌꯦꯡꯗꯒꯤ ꯑꯗꯨꯝ ꯆꯠꯊꯁꯤꯔ? ꯂꯣꯛꯄ ꯐꯩ ꯍꯥꯏꯕꯗꯣ ꯍꯧꯔꯒꯗꯤ ꯀꯟꯇꯤꯅ꯭ꯌꯨ ꯇꯧꯒꯗꯧꯕ꯫ ꯑꯩꯈꯣꯏ ꯇꯧꯔꯤꯁꯦ ꯇꯣꯛꯄ ꯌꯥꯗꯦ, ꯀꯥꯟꯅꯗꯦ꯫ ꯑꯗꯦ, ꯁꯨꯃꯥꯏꯅ ꯁꯤꯗꯤ ꯀꯔꯝꯍꯥꯏꯅ ꯁꯤꯟꯒꯅꯤ? ꯑꯗ ꯍꯥꯏ, ꯄꯨꯡꯁꯤꯡ ꯑꯃ ꯂꯦꯞꯄꯁꯦ ꯁꯤꯗ ꯖꯁ ꯃꯗ ꯃꯥꯏ ꯅꯨꯄꯤꯗꯨꯅ